ꯑꯄꯣꯛꯄ ꯑꯣꯏꯒꯦꯔꯥ, ꯑꯌꯣꯛꯄ ꯑꯣꯏꯒꯦꯔꯥ, ꯏꯆꯥ ꯍꯥꯏꯁꯤꯗꯤ ꯃꯃꯥ ꯑꯣꯏꯕꯤ ꯈꯨꯗꯤꯡꯅ ꯂꯣꯏꯅ ꯅꯨꯡꯁꯤ꯫ ꯑꯗꯨꯕꯨ ꯃꯦꯂꯩꯁꯅꯥꯅ ꯀꯌꯥꯃꯨꯛ ꯍꯦꯟꯅ ꯊꯃꯣꯏ ꯀꯥꯏꯔꯝꯒꯅꯤ ꯃꯤꯀꯨꯞ ꯑꯁꯤꯗ? ꯀꯔꯤꯒꯤ? ꯃꯕꯨꯛ ꯊꯣꯛꯀꯤ ꯃꯆꯥꯅ ꯃꯃꯥꯅꯤ ꯍꯥꯏꯅ ꯈꯪꯗ꯭ꯔꯦ, ꯃꯃꯥ ꯍꯥꯏꯅ ꯀꯧꯔꯛꯎ ꯍꯥꯏꯕ ꯇꯥꯗ꯭ꯔꯦ꯫ ꯃꯊꯥꯅꯨꯡꯗ ꯑꯉꯥꯡ ꯑꯗꯨꯕꯨ ꯆꯦꯠꯅ ꯃꯤꯀꯨꯞ ꯈꯔ ꯀꯣꯜꯂꯒ ꯇꯞꯅ ꯑꯃꯨꯛ ꯊꯥꯗꯣꯛꯇꯨꯅ ꯑꯉꯥꯡ ꯑꯗꯨꯗ ꯌꯦꯡꯗꯨꯅ ꯃꯈꯥ ꯇꯥꯔꯛꯏ꯫ "ꯕꯨꯡꯉꯣ, ꯅꯪ ꯅꯣꯏ ꯃꯃꯥ ꯀꯌꯥꯝ ꯅꯨꯡꯁꯤ?" "ꯑꯩꯈꯣꯏ ꯃꯃꯥꯗꯤ ꯌꯥꯝ ꯅꯨꯡꯁꯤ, ꯆꯆꯥ꯫ ꯑꯩꯈꯣꯏ ꯃꯃꯥꯅ ꯑꯩꯕꯨ ꯌꯥꯝ ꯂꯨꯅ ꯇꯧꯕꯤ꯫ ꯃꯃꯥꯗꯤ ꯑꯩꯅ ꯆꯥꯅꯤꯡꯉꯦ ꯍꯥꯏꯕ ꯑꯆꯥꯄꯣꯠꯁꯨ ꯄꯤꯖꯩ꯫ ꯌꯥꯝꯅ ꯐꯩ ꯑꯩꯈꯣꯏ ꯃꯃꯥꯗꯤ꯫" ꯃꯦꯂꯩꯁꯅꯥ ꯑꯉꯥꯡ ꯑꯗꯨꯒꯤ ꯃꯇꯧꯅ ꯃꯥꯕꯨ ꯍꯦꯟꯅ ꯍꯦꯟꯅ ꯑꯋꯥꯕ ꯑꯃ ꯑꯣꯏꯍꯜꯂꯤ꯫ ꯀꯔꯤꯒꯤꯅꯣ ꯍꯥꯏꯔꯒꯗꯤ ꯃꯆꯥ ꯑꯣꯏꯔꯕꯁꯨ ꯃꯇꯝ ꯑꯗꯨꯗ ꯃꯆꯥ ꯑꯁꯤ ꯃꯤꯉꯣꯟꯗ ꯃꯁꯥꯅ ꯌꯥꯅ ꯄꯤꯈ꯭ꯔꯕꯅꯤ꯫ ꯃꯦꯂꯩꯁꯅꯥ ꯇꯞꯅ, "ꯍꯣꯔꯦꯟ ꯅꯪꯅ ꯌꯨꯝꯗ ꯍꯜꯂꯝꯗꯥꯏꯗ ꯏꯆꯥꯒꯤꯗꯃꯛ ꯆꯆꯥꯅ ꯑꯆꯥꯄꯣꯠ ꯃꯌꯥꯝ ꯂꯩꯕꯤꯗꯣꯏꯅꯤ꯫ ꯑꯗꯨ ꯕꯨꯡꯉꯣ, ꯆꯆꯥꯗꯅꯦ ꯃꯃꯥ ꯍꯥꯏꯅ ꯑꯃꯨꯛꯇꯪ ꯀꯧꯔꯛꯑꯣꯕ꯫ ꯑꯩ ꯅꯪꯅ ꯃꯃꯥ ꯀꯧꯕꯗꯣ ꯌꯥꯝ ꯇꯥꯅꯤꯡꯉꯤ꯫ ꯁꯤ ꯃꯔꯝ ꯃꯣꯛꯄꯅꯤ꯫" ꯃꯦꯂꯩꯁꯅꯥ ꯑꯗꯨꯒꯤ ꯃꯇꯧꯅꯤ ꯄꯤꯔꯣꯏꯅꯕ ꯃꯤꯠꯌꯦꯡ ꯑꯗꯨꯃꯒ ꯑꯉꯥꯡ ꯑꯗꯨ ꯅꯨꯡꯉꯥꯏꯇ꯭ꯔꯕ ꯃꯥꯜꯂꯤ, ꯌꯥꯝꯅ ꯇꯞꯅ ꯃꯨꯟꯅ ꯌꯦꯡꯗꯨꯅ꯫ "ꯃꯃꯥ꯫" ꯋꯥꯍꯩ ꯃꯆꯥ ꯃꯤꯡꯒꯧ ꯑꯗꯨ ꯈꯛꯇꯗ ꯃꯥꯗꯤ ꯄꯦꯟꯖꯕ ꯑꯣꯏꯔꯦ ꯇꯁꯦꯡꯅ꯫ ꯃꯦꯂꯩꯁꯅꯥ ꯑꯗꯨ ꯄꯦꯜꯂꯤ ꯄꯦꯟꯗꯦ ꯍꯥꯏꯗꯨꯅ ꯀꯔꯝꯅ ꯅꯤꯡꯉꯥꯏ ꯇꯧꯒꯅꯤ? ꯑꯗꯨꯅ ꯃꯍꯥꯛ ꯄꯦꯟꯊꯣꯛꯆꯔꯦ ꯇꯁꯦꯡꯅ ꯃꯤꯀꯨꯞ ꯑꯁꯤꯗ꯫ ꯑꯉꯥꯡ ꯑꯗꯨ ꯄꯨꯊꯣꯔꯛꯇꯨꯅ ꯃꯥꯒꯤ ꯔꯨꯝ ꯑꯗꯨꯗꯒꯤ ꯆꯥꯛꯈꯨꯝ ꯑꯗꯣꯝꯗ ꯃꯌꯥꯝ ꯂꯩꯔꯤꯕ ꯑꯗꯣꯝꯗ ꯂꯥꯛꯏ꯫ ꯑꯉꯥꯡ ꯑꯗꯨꯒꯤ ꯃꯃꯥꯗꯨꯅ, "ꯅꯪ ꯃꯣꯏ ꯆꯆꯥꯁꯤꯒ ꯉꯁꯥꯏꯗꯩ ꯂꯩꯔꯤꯔꯣ?" ꯍꯣꯏ ꯍꯥꯏꯕꯒꯨꯝ ꯑꯉꯥꯡ ꯑꯗꯨ ꯃꯀꯣꯛ ꯅꯣꯝꯃꯤ꯫ ꯃꯦꯂꯩꯁꯅꯥ ꯅꯨꯄꯤꯗꯨꯗ ꯑꯣꯟꯁꯤꯟꯗꯨꯅ, "ꯀꯩ ꯍꯥꯏꯅ ꯃꯤꯡꯒꯧꯁꯦ ꯀꯧꯒꯗꯕꯅꯣ ꯈꯪꯗ꯭ꯔꯦ꯫ ꯑꯗꯨꯕꯨ ꯑꯩ ꯉꯁꯤꯗꯤ ꯋꯥꯐꯝ ꯈꯔꯗ ꯍꯥꯏꯖꯒꯦꯕ꯫" ꯃꯆꯥꯅꯨꯄꯤ ꯑꯗꯨꯅ ꯇꯧꯔꯤꯕ ꯃꯑꯣꯡ, ꯉꯥꯡꯂꯤꯕ ꯑꯗꯨꯕꯨ ꯇꯥꯕꯅ ꯃꯦꯝꯆꯥ ꯑꯗꯨꯅ ꯁꯠ ꯃꯔꯛ ꯊꯠꯇꯨꯅ ꯑꯁꯨꯝꯅ ꯍꯥꯏꯔꯛꯂꯝꯃꯤ, "ꯃꯤꯡꯒꯧ ꯍꯥꯏꯕꯨ ꯀꯩꯅꯣ? ꯅꯗꯣꯝꯆꯥ ꯍꯣꯏꯒꯨꯝꯕꯅꯤ, ꯅꯗꯣꯝꯆꯥ ꯀꯧꯋꯣ꯫ ꯑꯗꯨꯒ ꯀꯀꯥꯅꯤ ꯑꯃꯁꯤꯅ꯫" ꯅꯨꯄꯤꯗꯨ ꯅꯣꯛꯃꯤ ꯅꯣꯛꯃꯤ, "ꯀꯥꯏꯗꯦꯗ, ꯀꯥꯏꯗꯦꯗ꯫ ꯎꯅꯗꯅ ꯎꯅꯕꯒ ꯑꯣꯏꯔꯦ, ꯈꯪꯗ꯭ꯔꯗꯅ ꯇꯧꯕꯅꯤ꯫ ꯍꯥꯏꯌꯨ, ꯍꯥꯏꯌꯨ, ꯅꯪꯅ ꯀꯔꯤ ꯍꯥꯏꯅꯤꯡꯕ? ꯍꯦꯛꯇꯃꯛ ꯑꯩꯉꯣꯟꯗ ꯀꯣꯏꯗꯅ ꯏꯀꯥꯏꯒꯅꯨ, ꯍꯥꯏꯅꯤꯡꯕꯗꯣ ꯁꯠ ꯍꯦꯛꯇ ꯍꯥꯏ꯫" ꯃꯦꯂꯩꯁꯅꯥ ꯇꯞꯅ ꯑꯉꯥꯡ ꯑꯗꯨꯗ ꯑꯃꯨꯛꯇꯪ ꯌꯦꯡꯗꯨꯅ ꯅꯨꯄꯤꯗꯨꯗ ꯑꯣꯟꯁꯤꯟꯗꯨꯅ ꯃꯈꯥ ꯇꯥꯔꯛꯏ ꯑꯄꯤꯛꯄ ꯈꯣꯟꯖꯦꯜꯗ꯫ ꯃꯍꯥꯛ ꯋꯥꯈꯜ ꯃꯌꯥꯝ ꯑꯁꯤꯅ ꯋꯥ ꯐꯥꯎꯕ ꯀꯟꯅ ꯉꯥꯡꯅꯤꯡꯕ ꯑꯣꯏꯗ꯭ꯔꯤ꯫ "ꯑꯗꯨꯕꯨꯔꯣ ꯏꯟꯗꯣꯝꯆꯥ, ꯑꯇꯩ ꯀꯩꯁꯨ ꯅꯠꯇꯦꯗ꯫ ꯌꯨꯝ ꯑꯁꯤꯗ ꯏꯃꯥ ꯏꯆꯥꯈꯛ ꯇꯔꯛ ꯇꯔꯛ ꯂꯩꯕꯅꯤ꯫ ꯑꯗꯨꯅ ꯑꯩꯈꯣꯏꯅ ꯑꯋꯥꯕ ꯑꯃ ꯇꯥꯔꯛꯄꯗ ꯏꯟꯗꯣꯝꯆꯥꯍꯣꯏ, ꯀꯀꯥꯍꯣꯏꯅ ꯈꯔ ꯃꯇꯦꯡ ꯇꯧꯕꯤꯌꯨ꯫ ꯃꯤꯑꯣꯏꯕ ꯑꯩꯈꯣꯏꯗꯤ ꯑꯁꯤꯕꯒꯤ ꯃꯆꯥ ꯉꯥꯛꯇꯅꯤ꯫ ꯀꯔꯝꯕ ꯃꯇꯝꯗ, ꯀꯔꯝꯕ ꯅꯨꯃꯤꯠꯇ ꯁꯤꯒꯅꯤ ꯍꯥꯏꯕ ꯈꯪꯕ ꯅꯠꯇꯦ꯫ ꯑꯗꯨꯅ ꯍꯌꯦꯡ ꯀꯔꯤꯒꯨꯝꯕ ꯏꯃꯥ ꯏꯆꯥ ꯑꯁꯤꯒꯤ ꯃꯔꯛꯇ ꯑꯃꯅ ꯂꯥꯏꯕꯛ ꯊꯤꯗꯨꯅ ꯂꯩꯈꯤꯗꯕ ꯊꯣꯛꯂꯕꯁꯨ, ꯑꯩꯈꯣꯏꯒꯤꯅꯤ ꯍꯥꯏꯅ ꯏ ꯃꯔꯤ ꯌꯦꯡꯂꯛꯄꯗ ꯑꯉꯥꯡ ꯑꯁꯤ ꯅꯠꯇꯅ ꯂꯩꯇꯦꯗꯣ꯫ ꯍꯣꯏ, ꯑꯉꯥꯡ ꯑꯁꯦ ꯏꯟꯗꯣꯝꯆꯥꯒꯤ ꯏꯆꯥꯅꯤ꯫ ꯑꯗꯨꯕꯨ ꯑꯩꯒꯤꯗꯤ ꯏ ꯃꯇꯨꯝꯅꯤ꯫ ꯂꯥꯟꯅ ꯂꯧꯕꯤꯅꯨꯀꯣ, ꯑꯩꯅ ꯋꯥꯐꯝ ꯑꯁꯤ ꯍꯥꯏ ꯍꯥꯏꯗꯅ꯫" ꯄꯨꯛꯆꯦꯜ ꯄꯤꯛꯄ ꯍꯩꯇꯕꯤ ꯅꯨꯄꯤ ꯑꯗꯨ ꯃꯦꯂꯩꯁꯅꯥ ꯑꯁꯤꯅ ꯍꯥꯏꯅꯤꯡꯂꯤꯕ ꯋꯥꯐꯝ ꯑꯁꯤ ꯀꯔꯤꯅꯣ ꯈꯪꯕꯅ ꯇꯞꯅ, "ꯀꯩꯗꯧꯕꯒꯤ ꯂꯥꯟꯅ ꯈꯟꯗꯣꯏꯅꯣ? ꯈꯟꯗꯦ, ꯈꯟꯗꯦ꯫ ꯍꯥꯏꯌꯨ, ꯍꯥꯏꯌꯨ, ꯏꯆꯥꯅ ꯍꯥꯏꯅꯤꯡꯕꯗꯣ ꯍꯦꯛꯇ꯫" "ꯑꯩꯈꯣꯏꯒꯤꯅꯤ ꯍꯥꯏꯅ ꯌꯦꯡꯂꯛꯄꯗ ꯏ ꯃꯔꯤꯗ ꯑꯉꯥꯡ ꯑꯁꯤ ꯅꯠꯇꯅ ꯀꯅꯥ ꯂꯩꯇꯦ꯫ ꯑꯩꯒꯤ ꯄꯥꯕꯒꯤ ꯃꯆꯤꯟ ꯃꯅꯥꯎꯅ ꯑꯃ ꯑꯣꯏꯔꯦ꯫ ꯀꯨꯏꯔꯦ ꯃꯈꯣꯏꯗꯤ ꯏꯃꯥ ꯏꯆꯥꯒꯤ ꯃꯥꯏꯀꯩ ꯌꯦꯡꯂꯛꯇꯕ꯫ ꯑꯗꯨꯅ ꯑꯩꯅ ꯍꯥꯏꯅꯤꯡꯕꯗꯤ, ꯏꯃꯥ ꯅꯠꯇ꯭ꯔꯒ ꯑꯩ ꯂꯩꯇꯕ ꯃꯇꯝꯗ ꯑꯉꯥꯡ ꯑꯁꯤꯅ ꯂꯩꯃꯅꯥ ꯑꯃꯠꯇ ꯑꯣꯏꯔꯕꯁꯨ ꯃꯥꯅ ꯊꯥꯗꯍꯜꯂꯛꯑꯣ, ꯏꯟꯗꯣꯝꯆꯥ꯫" ꯑꯁꯤ ꯍꯥꯏꯅ ꯃꯦꯂꯩꯁꯅꯥ ꯑꯣꯝꯗꯨꯅ ꯐꯥꯖꯤꯟꯗꯨꯅ ꯂꯩꯕ ꯉꯝꯗ꯭ꯔꯗꯨꯅ ꯃꯈꯣꯜ ꯊꯣꯛꯅ ꯍꯤꯛ ꯍꯤꯛ ꯂꯥꯎꯅ ꯄꯦꯟꯅ ꯀꯞꯊꯣꯔꯛꯂꯤ꯫ ꯃꯆꯥꯅ ꯀꯞꯄꯗꯨꯕꯨ ꯎꯔꯒ ꯃꯦꯝꯆꯥꯗꯨꯁꯨ ꯃꯄꯤ ꯏꯔꯥ ꯆꯦꯜꯂꯤ꯫ ꯃꯆꯥꯒꯤ ꯃꯅꯥꯛꯇ ꯆꯪꯁꯤꯜꯂꯛꯇꯨꯅ ꯀꯞꯂꯤꯕ ꯃꯆꯥꯗꯨꯕꯨ ꯇꯞꯅ ꯊꯦꯝꯃꯤ꯫ "ꯀꯩꯒꯤꯅꯣ ꯅꯪꯅ ꯁꯨꯝꯅ ꯇꯧꯔꯤꯕꯁꯤꯕꯨ? ꯀꯔꯤꯒꯤ ꯑꯍꯦꯟꯕ ꯋꯥꯈꯜ ꯈꯜꯂꯤꯕꯅꯣ? ꯅꯁꯥ ꯋꯥꯅꯕ ꯍꯣꯠꯅꯔꯤꯕ ꯀꯔꯤꯒꯤꯅꯣ ꯕꯦꯝꯃ? ꯃꯤ ꯅꯗꯣꯝꯆꯥꯍꯣꯏ ꯀꯀꯥꯍꯣꯏꯁꯦ ꯅꯨꯡꯉꯥꯏꯕ ꯍꯧꯅꯗꯦ, ꯅꯪꯅ ꯑꯗꯨꯝ ꯇꯧꯔꯒ꯫ ꯇꯣꯛꯑꯣ, ꯇꯣꯛꯑꯣ, ꯀꯞꯀꯅꯨ꯫" ꯅꯨꯄꯤ ꯑꯗꯨꯅꯁꯨ ꯊꯦꯝꯖꯤꯟ ꯋꯥꯍꯩ ꯑꯣꯏꯅ ꯃꯈꯥ ꯇꯞꯅ ꯇꯥꯔꯛꯏ꯫ "ꯀꯔꯤꯒꯤ ꯑꯍꯦꯟꯕ ꯋꯥꯈꯜ ꯈꯜꯂꯤꯕꯅꯣ ꯅꯪꯕꯨ? ꯑꯩꯈꯣꯏ ꯃꯌꯥꯝ ꯄꯨꯟꯅ ꯄꯨꯟꯁꯤ ꯁꯥꯡꯅ ꯍꯤꯡꯈꯤꯗꯣꯏꯅꯤ꯫ ꯑꯍꯦꯟꯕ ꯑꯃ ꯈꯟꯒꯅꯨꯀꯣ꯫ ꯋꯥꯈꯜ ꯑꯋꯥꯕ ꯈꯜꯂꯒ ꯅꯁꯥ ꯁꯣꯛꯅꯕꯅꯤ꯫ ꯅꯪꯅ ꯑꯉꯥꯡ ꯑꯁꯤꯒꯤ ꯃꯅꯥꯛꯇ ꯂꯩꯅꯤꯡꯂꯕꯁꯨ ꯑꯩꯈꯣꯏꯒ ꯄꯨꯟꯅ ꯑꯩꯈꯣꯏꯗ ꯂꯩꯁꯤ꯫" "ꯏꯃꯥꯁꯨ ꯄꯨꯁꯤ꯫ ꯅꯣꯏꯅ ꯁꯤꯗ ꯋꯥꯅ ꯂꯩꯕꯁꯤ ꯅꯨꯡꯉꯥꯏꯇꯦ꯫ ꯑꯩꯈꯣꯏ ꯌꯨꯝꯁꯨ ꯆꯥꯎꯏ, ꯄꯨꯟꯅ ꯂꯩꯁꯤ꯫" ꯃꯦꯝꯆꯥ ꯇꯞꯅ, "ꯃꯥ ꯄꯨꯛꯅꯤꯡ ꯅꯨꯡꯁꯤꯗꯅ ꯇꯧꯔꯤꯅꯤ꯫ ꯍꯟꯗꯛ ꯃꯔꯛꯁꯦ ꯃꯥ ꯋꯥꯈꯜ ꯌꯥꯝꯅ ꯈꯟꯖꯤꯟꯕ ꯃꯥꯜꯂꯤ꯫ ꯂꯥꯛꯑꯣ, ꯂꯥꯛꯑꯣ, ꯆꯥꯛ ꯏꯁꯤꯡꯁꯤ ꯂꯣꯏꯁꯤꯟꯗꯨꯅ ꯆꯥꯅꯕ ꯇꯧꯔꯁꯤ꯫ ꯃꯇꯝꯁꯤ ꯊꯦꯡꯈꯤꯅꯤ꯫" ꯃꯈꯣꯏ ꯑꯗꯨ ꯑꯁꯨꯝꯅ ꯍꯥꯏꯗꯨꯅ ꯃꯍꯩ ꯃꯍꯩ ꯆꯥꯛ ꯏꯁꯤꯡ ꯂꯣꯝꯗ ꯃꯥꯏ ꯑꯣꯟꯁꯤꯟꯗꯨꯅ ꯆꯥꯅꯕ ꯊꯧꯔꯥꯡ ꯇꯧꯈꯤꯔꯝꯃꯤ꯫ ꯄꯨꯝꯅꯃꯛ ꯑꯁꯤꯕꯨ ꯃꯤꯀꯨꯞ ꯈꯔ ꯅꯥꯊꯩꯔꯒ ꯊꯝꯗꯨꯅ ꯌꯦꯡꯂꯨꯁꯤ ꯃꯥꯏꯀꯩ ꯑꯃꯔꯣꯝꯗ꯫ ꯑꯩꯅ ꯑꯩꯅ ꯇꯧꯕ ꯊꯕꯛꯀꯤ ꯃꯍꯩ ꯑꯩꯅ ꯐꯪꯕ ꯍꯥꯏꯕꯁꯤ ꯍꯧꯅꯁꯥꯅꯤ꯫ ꯑꯗꯨꯅ ꯃꯥ ꯑꯃꯅ ꯃꯔꯝ ꯑꯣꯏꯗꯨꯅ ꯃꯤꯑꯣꯏ ꯑꯃꯒꯤ ꯄꯨꯟꯁꯤ ꯑꯗꯨꯕꯨ ꯀꯥꯡꯈꯣꯡ ꯆꯥꯏꯕ, ꯃꯐꯝ ꯃꯔꯥꯡ ꯈꯪꯗꯕ ꯑꯣꯏꯍꯟꯕ꯫ ꯍꯧꯖꯤꯛꯇꯤ ꯃꯍꯥꯛꯀꯤ ꯄꯨꯟꯁꯤ ꯑꯗꯨꯁꯨ ꯅꯨꯡꯉꯥꯏꯐꯝ ꯈꯪꯗ꯭ꯔꯦ꯫ ꯏꯃꯨꯡ ꯑꯗꯨ ꯃꯐꯝ ꯃꯔꯥꯡ ꯑꯃꯠꯇ ꯈꯪꯗ꯭ꯔꯦ꯫ ꯑꯗꯨꯅ ꯋꯥꯈꯜ ꯑꯗꯨ ꯌꯥꯝꯅ ꯃꯨꯟꯅ ꯈꯜꯂꯤ ꯉꯁꯤ ꯉꯔꯥꯡ ꯑꯁꯤꯗ꯫ ꯅꯣꯡꯉꯥꯟꯕꯗꯒꯤ ꯅꯨꯃꯤꯠ ꯇꯥꯕ ꯐꯥꯎ ꯌꯨꯗ ꯊꯛꯇꯨꯅ ꯂꯩꯕ ꯃꯥꯒꯤ ꯅꯨꯄꯥꯅ ꯒ꯭ꯌꯥꯟ ꯈꯪꯇꯥ ꯇꯥꯔꯛꯄꯗꯨꯗ ꯍꯥꯏꯐꯦꯠ ꯉꯛꯏ꯫ ꯌꯥꯏꯔꯦꯜ ꯊꯕꯛ ꯏꯪꯈꯥꯡ ꯁꯨꯕ ꯆꯠꯇꯨꯅ ꯅꯨꯄꯤꯗ ꯍꯥꯟꯅꯒꯨꯝ ꯂꯥꯎ ꯈꯣꯡꯕ ꯇꯧꯗ꯭ꯔꯦ꯫ ꯐꯪꯂꯛꯄ ꯁꯦꯜ ꯅꯨꯄꯤꯗ ꯁꯤꯟꯅꯕ ꯍꯧꯔꯦ꯫ ꯏꯪꯅ ꯇꯞꯅ ꯂꯩꯕ ꯌꯨꯝ ꯑꯣꯏꯔꯛꯂꯤ꯫ ꯑꯌꯨꯛ ꯑꯗꯨꯒꯤ ꯆꯥꯛ ꯆꯥꯅꯕ ꯍꯥꯏꯅ ꯊꯕꯛ ꯃꯐꯝ ꯑꯗꯨꯗꯒꯤ ꯇꯍꯥ ꯇꯍꯥ ꯍꯜꯂꯛꯄꯅꯤ꯫ ꯆꯥꯛ ꯆꯥꯅꯕ ꯍꯥꯏꯅ ꯃꯥꯒꯤ ꯅꯨꯄꯤꯅ ꯆꯥꯅꯕꯗꯨ ꯅꯤꯡꯊꯤꯅ ꯁꯦꯝꯗꯨꯅ ꯃꯥꯒꯤ ꯃꯃꯥꯡ ꯑꯗꯨꯗ ꯊꯝꯃꯤ꯫ ꯍꯤꯌꯥꯏꯔꯦꯜ ꯆꯥꯛ ꯑꯗꯨ ꯍꯥꯎꯅ ꯈꯔ ꯆꯥꯔꯒ ꯃꯥꯒꯤ ꯅꯨꯄꯤꯗ ꯌꯦꯡꯗꯨꯅ ꯇꯞꯅ, "ꯅꯪꯗꯤ ꯑꯩꯒꯤ ꯋꯥꯔꯤ ꯈꯪꯗꯨꯅ ꯑꯩꯕꯨ ꯅꯨꯡꯁꯤ ꯍꯥꯏꯗꯨꯅ ꯃꯤꯌꯥꯝꯒꯤ ꯃꯤꯅꯣꯛ ꯃꯩꯁꯥ ꯀꯌꯥ ꯊꯦꯡꯅꯗꯨꯅ ꯑꯩꯒꯤꯗꯃꯛ ꯉꯁꯤ ꯐꯥꯎꯕ ꯍꯤꯡꯂꯤꯕꯅꯤ ꯅꯨꯄꯤ꯫ ꯑꯗꯨꯕꯨ ꯑꯩ ꯋꯥ ꯑꯃ ꯍꯥꯏꯒꯦ꯫ ꯑꯩꯅ ꯁꯣꯏꯈꯤꯕ, ꯑꯩ ꯑꯃꯅ ꯃꯥꯒꯤ ꯃꯐꯝꯗ ꯂꯥꯟꯈꯤꯕꯅ ꯉꯁꯤꯗꯤ ꯑꯩꯒꯤ ꯄꯨꯟꯁꯤꯅ ꯅꯨꯡꯉꯥꯏꯕ ꯉꯝꯗꯅ ꯍꯤꯡꯗꯨꯅ ꯂꯩꯔꯤꯕꯅꯤ꯫ ꯑꯗꯨꯅ ꯑꯩ ꯃꯉꯣꯟꯗ ꯂꯥꯜꯂꯦ ꯍꯥꯏꯗꯨꯅ ꯑꯩꯒꯤ ꯉꯥꯛꯄꯤꯐꯝ ꯊꯣꯛꯇ꯭ꯔꯕ ꯏꯔꯥꯜ ꯑꯁꯦ ꯉꯥꯛꯄꯤꯌꯨ ꯍꯥꯏꯒꯦ ꯍꯥꯏꯅ ꯑꯩ ꯈꯜꯂꯤ ꯅꯨꯄꯤ꯫ ꯃꯁꯤꯕꯨ ꯌꯥꯝꯅ ꯀꯥꯏꯔꯕ꯭ꯔꯥ?" ꯃꯥꯒꯤ ꯅꯨꯄꯥꯒꯤ ꯃꯔꯝꯆꯠ ꯃꯌꯦꯛ ꯁꯦꯡꯅ ꯈꯪꯕꯤ, ꯄꯦꯟꯊꯣꯛꯄꯅ ꯃꯊꯧꯗꯥꯡ ꯑꯣꯏꯗꯨꯅ ꯂꯥꯛꯄꯤ ꯑꯗꯨꯁꯨ ꯃꯣꯃꯣꯟ ꯇꯧꯅ ꯐꯠꯇꯕ ꯋꯥꯈꯜ ꯑꯃꯠꯇ ꯈꯟꯗꯅ ꯇꯞꯅ ꯈꯨꯝꯃꯤ꯫ "ꯑꯗꯨꯗꯤ ꯅꯪ ꯅꯨꯄꯤ ꯃꯆꯥꯗꯨꯒꯤ ꯃꯅꯥꯛꯇ ꯆꯠꯇꯨꯅ ꯂꯥꯜꯂꯦ ꯍꯥꯏꯕ ꯋꯥꯍꯩꯁꯦ ꯍꯥꯏꯒꯦ ꯍꯥꯏꯔꯤꯕ꯭ꯔꯥ ꯅꯨꯄꯥ? ꯃꯗꯨꯕꯨ ꯃꯤꯅ ꯇꯥꯅꯤꯡꯕ ꯋꯥ ꯑꯣꯏꯒꯗ꯭ꯔꯥ? ꯑꯁꯨꯛ ꯀꯨꯏꯕ ꯃꯇꯝꯁꯦ ꯍꯣꯏ ꯃꯥꯏ ꯍꯥꯏꯗ꯭ꯔꯒ ꯅꯪꯒꯤ ꯁꯥꯐꯅꯕ ꯃꯇꯝꯗ ꯃꯥꯕꯨ ꯅꯤꯡꯁꯤꯡꯕꯁꯦ ꯍꯧꯅꯔꯤꯕ꯭ꯔꯥ? ꯑꯩꯒꯤ ꯋꯥꯗꯤ ꯑꯁꯨꯛ ꯁꯥꯡꯕ ꯄꯨꯟꯁꯤꯁꯦ ꯀꯨꯏꯅ ꯂꯩꯕ ꯌꯥꯕ ꯂꯩꯗꯨꯅ ꯂꯥꯛꯂꯤ꯫ ꯑꯗꯨꯅ ꯅꯪ ꯇꯨꯃꯤꯟꯅ ꯂꯥꯜꯂꯒꯦ꯫ ꯑꯗꯨꯅ ꯅꯪ ꯇꯨꯃꯤꯟꯅ ꯂꯩꯔꯣ꯫ ꯃꯤꯒꯤ ꯄꯨꯟꯁꯤ ꯑꯗꯨꯗ ꯑꯃꯨꯛ ꯀꯥꯏꯍꯧꯕ ꯑꯣꯏꯅ ꯊꯣꯛꯀꯅꯤ꯫ ꯑꯗꯨꯅ ꯇꯨꯃꯤꯟꯅ ꯂꯩꯔꯁꯤꯕ꯫ ꯍꯣꯏ, ꯅꯪꯅ ꯍꯥꯏꯔꯤꯕꯗꯨꯁꯨ ꯆꯨꯝꯃꯤ꯫ ꯑꯩꯁꯦ ꯐꯠꯇꯕ ꯃꯤꯅꯤ꯫ ꯃꯤ ꯑꯃꯒꯤ ꯄꯨꯟꯁꯤꯕꯨ ꯂꯦꯝꯅ ꯃꯥꯡꯍꯟꯕ, ꯑꯗꯨꯕꯨ ꯊꯤꯅ ꯉꯥꯡꯂꯛꯂꯕꯁꯨ ꯑꯩꯒꯤ ꯏꯔꯥꯜꯅꯤ ꯍꯥꯏꯅ ꯈꯜꯂꯁꯤ꯫ ꯑꯗꯨꯕꯨ ꯂꯥꯜꯂꯦ, ꯁꯣꯏꯈ꯭ꯔꯦ, ꯑꯩꯕꯨ ꯉꯥꯛꯄꯤꯌꯨ ꯍꯥꯏꯕ ꯋꯥꯍꯩꯁꯤꯃꯗꯤ ꯑꯩ ꯍꯥꯏꯔꯒꯦ ꯍꯥꯏꯅ ꯈꯜꯂꯤ꯫ ꯑꯗꯨꯕꯨ ꯅꯨꯄꯤ ꯃꯆꯥ ꯑꯗꯨꯒꯤ ꯂꯩꯐꯝ ꯀꯅꯥꯗ ꯍꯪꯒꯅꯤ? ꯀꯔꯝꯅ ꯈꯪꯒꯅꯤ? ꯅꯪꯅ ꯆꯠꯂꯕꯗꯤ ꯅꯨꯄꯥ, ꯑꯩꯁꯨ ꯌꯥꯎꯕ ꯇꯥꯕꯅꯤ꯫ ꯅꯪꯅ ꯑꯔꯥꯟꯕ ꯑꯆꯧꯕ ꯃꯤꯅꯝꯕ ꯊꯕꯛ ꯑꯃ ꯇꯧꯈꯤꯕꯅ ꯑꯣꯏꯔꯝꯒꯅꯤ꯫ ꯅꯪ ꯑꯩꯅ ꯑꯁꯨꯛ ꯀꯨꯏꯅ ꯌꯨꯝ ꯄꯥꯜꯂꯕꯁꯨ ꯏꯃꯤꯠꯇ ꯏꯆꯥ ꯎꯕ ꯉꯝꯗ꯭ꯔꯤꯕ꯫ ꯑꯗꯨꯅ ꯆꯠꯂꯁꯦ ꯑꯩꯈꯣꯏ ꯑꯅꯤ ꯃꯥꯕꯨ ꯐꯪꯅꯕ ꯊꯤꯗꯨꯅ꯫ ꯃꯇꯩ ꯃꯅꯥꯎ ꯑꯣꯏꯔꯤꯕ ꯑꯅꯤꯗꯨ ꯑꯁꯨꯝꯅ ꯋꯥ ꯇꯥꯅꯩ꯫ ꯃꯦꯂꯩꯁꯅꯥ ꯑꯗꯨꯒꯤ ꯃꯅꯥꯛꯇ ꯆꯠꯇꯨꯅ ꯂꯥꯜꯂꯦ ꯁꯣꯏꯔꯦ ꯍꯥꯏꯁꯦ ꯍꯥꯏꯗꯨꯅ ꯌꯦꯡꯕ ꯇꯥꯏ꯫ ꯃꯤꯀꯨꯞ ꯑꯗꯨꯕꯨ ꯐꯪꯈꯤꯗ꯭ꯔꯥ? ꯅꯠꯇ꯭ꯔꯒ ꯃꯦꯂꯩꯁꯅꯥ ꯑꯗꯨꯅ ꯃꯤꯅꯨꯡꯁꯤ ꯆꯥꯎꯅ ꯍꯤꯌꯥꯏꯔꯦꯜ ꯃꯥꯕꯨ ꯉꯥꯛꯄꯤꯔꯛꯄ꯭ꯔꯥ ꯍꯥꯏꯅ꯫ ꯄꯨꯟꯁꯤꯒꯤ ꯑꯅꯧꯕ ꯃꯊꯦꯜ ꯑꯃ ꯑꯣꯏꯅ ꯑꯅꯧꯕ ꯌꯨꯝꯕꯥꯜꯂꯣꯟꯗ ꯍꯔꯥꯎꯅ ꯆꯠꯄ ꯍꯧꯔꯛꯄꯗ ꯂꯩꯔꯝꯕ ꯑꯋꯥꯕ ꯀꯌꯥ ꯄꯨꯝꯅꯃꯛ ꯍꯩꯅ ꯁꯤꯡꯅ ꯅꯥꯊꯩꯗꯨꯅ ꯊꯝꯕ ꯍꯥꯏꯕꯁꯤ ꯃꯆꯠꯅꯤ꯫ ꯂꯨꯍꯣꯡꯕ ꯀꯨꯏꯗ꯭ꯔꯤ, ꯊꯥ ꯐꯥꯕ ꯅꯠꯇꯦ, ꯃꯔꯥꯡ ꯃꯔꯥꯡ ꯇꯧꯅ ꯍꯣꯡꯈ꯭ꯔꯦ꯫ ꯌꯥꯏꯁꯅꯥ ꯑꯃꯗꯤ ꯄꯨꯋꯥꯡꯕ ꯌꯥꯝꯅ ꯅꯨꯡꯉꯥꯏꯕ ꯄꯨꯟꯁꯤ ꯑꯃꯗ ꯂꯩꯔꯤ꯫ ꯑꯋꯥꯕ ꯑꯃꯠꯇ ꯂꯩꯇꯦ ꯃꯈꯣꯏꯗ꯫ ꯋꯥꯈꯜ ꯑꯗꯨ ꯌꯥꯝꯅ ꯅꯨꯡꯉꯥꯏꯅ ꯂꯩꯔꯤ꯫ ꯅꯨꯡꯊꯤꯜꯒꯤ ꯃꯇꯝꯅꯤ꯫ ꯃꯀꯨꯕꯣꯛ ꯑꯗꯨꯁꯨ ꯊꯕꯛ ꯑꯃ ꯆꯠꯊꯣꯛꯈꯤꯕꯅꯤ꯫ ꯌꯨꯝ ꯑꯗꯨꯗ ꯃꯈꯣꯏ ꯑꯅꯤꯈꯛ ꯂꯩꯔꯤ꯫ ꯌꯥꯏꯁꯅꯥꯗꯣ ꯌꯦꯜꯂꯣ ꯀꯂꯔꯒꯤ ꯁꯨꯠ ꯇꯧꯗꯨꯅ ꯌꯥꯝꯅ ꯀꯦꯅ ꯂꯩꯔꯤ꯫ ꯃꯁꯥꯒꯤ ꯍꯥꯟꯅ ꯀꯨꯆꯨ ꯈꯔꯒ ꯉꯧꯕꯒ ꯌꯥꯝꯅ ꯐꯖꯕ ꯑꯣꯏꯔꯝꯃꯤ꯫ ꯐꯅ ꯅꯨꯡꯁꯤꯗꯕ ꯑꯃ ꯑꯣꯏꯔꯝꯂꯕꯁꯨ ꯍꯧꯖꯤꯛꯇꯤ ꯃꯇꯩ ꯃꯅꯥꯎ ꯍꯥꯏꯗꯨ ꯑꯣꯏꯔꯕꯅꯤꯅ ꯑꯃꯅ ꯑꯃꯒꯤ ꯋꯥ ꯇꯥꯅ ꯌꯥꯝꯅ ꯅꯨꯡꯁꯤꯅꯅ ꯑꯟꯗꯔꯁ꯭ꯇꯦꯟ ꯂꯩꯅꯅ ꯂꯩꯔꯕꯅꯤ ꯄꯨꯋꯥꯡꯕ ꯑꯃꯗꯤ ꯌꯥꯏꯁꯅꯥ ꯑꯅꯤꯗꯨ꯫ ꯑꯉꯥꯡ ꯑꯣꯏꯔꯕꯁꯨ, ꯆꯍꯤ ꯅꯧꯅ ꯂꯨꯍꯣꯡꯂꯕꯁꯨ ꯌꯥꯝꯅ ꯍꯩꯅ ꯁꯤꯡꯅ ꯌꯨꯝ ꯑꯗꯨ ꯄꯥꯜꯂꯤ꯫ ꯄꯨꯋꯥꯡꯕꯗꯨ ꯐꯣꯟ ꯃꯦꯠꯇꯨꯅ ꯍꯤꯞꯇꯨꯅ ꯂꯩꯔꯤ꯫ ꯐꯃꯨꯡ ꯃꯁꯤꯗꯨꯗ ꯐꯝꯊ ꯌꯥꯏꯁꯅꯥꯗꯨ ꯃꯄꯨꯔꯣꯏꯕꯗꯨꯗ ꯌꯦꯡꯗꯨꯅ, "ꯗꯗꯥ꯫" ꯃꯍꯥꯛꯄꯨ ꯀꯧꯔꯛꯄꯗꯨꯗ ꯄꯨꯋꯥꯡꯕꯗꯨ ꯌꯥꯏꯁꯅꯥꯗꯨꯗ ꯇꯞꯅ ꯌꯦꯡꯂꯛꯏ꯫ ꯐꯣꯟ ꯑꯗꯨ ꯃꯨꯊꯠꯇꯨꯅ ꯅꯥꯀꯜ ꯑꯃꯗ ꯊꯝꯈꯤ꯫ ꯌꯥꯏꯁꯅꯥ ꯃꯈꯥ ꯇꯥꯔꯛꯏ, ꯅꯨꯄꯥꯗꯨꯅ ꯃꯉꯣꯟꯗ ꯃꯥꯏ ꯑꯣꯟꯁꯤꯟꯗꯨꯅ ꯂꯩꯔꯕꯅꯤꯅ꯫ "ꯏꯆꯦ ꯃꯦꯂꯩꯁꯅꯥꯗꯣ ꯅꯪ ꯅꯤꯡꯁꯤꯡꯗ꯭ꯔꯕ꯭ꯔꯥ? ꯃꯤꯀꯨꯞ ꯑꯃꯠꯇ ꯑꯣꯏꯔꯕꯁꯨ꯫ ꯑꯩ ꯉꯔꯥꯡ ꯃꯥꯒꯤ ꯋꯥꯔꯤ ꯇꯥꯔꯛꯏ꯫ ꯃꯥꯒꯤ ꯋꯥꯔꯤ ꯇꯥꯔꯨꯕꯗꯒꯤ ꯌꯥꯝ ꯅꯨꯡꯉꯥꯏꯇꯦ꯫ ꯑꯗꯨꯒ ꯗꯗꯥꯁꯦ ꯄꯨꯛꯆꯦꯜ ꯌꯥꯝꯅ ꯆꯥꯎꯕ ꯅꯨꯄꯥ ꯑꯃꯅꯤ ꯍꯥꯏꯕ ꯑꯩ ꯃꯌꯦꯛ ꯁꯦꯡꯅ ꯈꯪꯏ꯫ ꯗꯗꯥꯒꯤ ꯂꯣꯏꯅꯕꯤ ꯑꯣꯏꯅ ꯑꯩꯅ ꯅꯪꯒꯤ ꯅꯀꯥꯗ ꯂꯩꯔꯤꯕꯁꯦ ꯂꯥꯏꯕꯛ ꯌꯥꯝꯅ ꯐꯩ꯫ ꯅꯨꯡꯁꯤꯕꯕꯨ ꯊꯥꯛ ꯋꯥꯡꯅ ꯂꯧꯕ ꯑꯩꯒꯤ ꯏꯄꯨꯔꯣꯏꯕꯅꯤ ꯍꯥꯏꯅ ꯑꯩ ꯏꯁꯥꯗ ꯌꯥꯝ ꯆꯥꯎꯊꯣꯛꯆꯩ꯫ ꯑꯗꯨꯕꯨ ꯗꯗꯥ, ꯍꯧꯖꯤꯛꯇꯤ ꯅꯪ ꯑꯩꯒꯤ ꯑꯣꯏꯔꯕꯅꯤ꯫ ꯍꯥꯟꯅꯒꯨꯝ ꯀꯅꯥ ꯑꯃꯒꯤ ꯃꯐꯝꯗ ꯃꯤꯅꯨꯡꯁꯤ ꯆꯥꯎꯔꯅꯨ꯫ ꯑꯩꯁꯦ ꯃꯤꯅ ꯄꯨꯛꯆꯦꯜ ꯄꯤꯛꯄꯤꯅꯤ ꯍꯥꯏꯒꯦꯁꯨ ꯍꯥꯏꯔꯁꯅꯨ꯫" ꯄꯨꯋꯥꯡꯕꯗꯨ ꯇꯞꯅ ꯍꯧꯒꯠꯇꯨꯅ ꯌꯥꯏꯁꯅꯥꯗꯨꯒꯤ ꯃꯅꯥꯛꯇ ꯅꯛꯅ ꯆꯪꯁꯤꯟꯗꯨꯅ ꯇꯞꯅ ꯍꯥꯏꯔꯛꯏ, "ꯀꯔꯤꯅꯣ ꯅꯪꯅ ꯉꯥꯡꯂꯤꯕꯗꯨꯕꯨ? ꯍꯥꯟꯅꯒꯤ ꯋꯥꯔꯤꯕꯨ ꯅꯪꯅ ꯅꯧꯅ ꯄꯨꯊꯣꯛꯇꯨꯅ ꯉꯥꯡꯂꯤꯕ ꯀꯔꯤꯒꯤꯅꯣ? ꯍꯧꯖꯤꯛꯇꯤ ꯅꯪꯉꯣꯟꯗꯒꯤ ꯑꯍꯦꯟꯕ ꯑꯃ ꯑꯩꯒꯤ ꯏꯐꯝꯗ ꯂꯩꯇꯦ꯫ ꯊꯥꯏꯅ ꯄꯥꯈꯪ ꯑꯣꯏꯔꯤꯉꯩꯒꯤ ꯋꯥꯔꯤꯗꯤ ꯋꯥꯔꯤ ꯑꯣꯏꯅ ꯂꯩꯁꯅꯨ꯫ ꯄꯨꯝꯅꯃꯛ ꯀꯥꯎꯊꯣꯛꯄ ꯇꯥꯕꯅꯤ꯫ ꯑꯩꯒꯤ ꯂꯣꯏꯅꯕꯤ ꯑꯃ ꯂꯩꯅ ꯂꯩꯅ ꯑꯩꯅ ꯀꯔꯝꯅ ꯃꯤꯒꯤ ꯅꯨꯄꯤꯗ ꯃꯤꯅꯨꯡꯁꯤ ꯎꯠꯇꯣꯏꯅꯣ? ꯑꯉꯥꯎꯕꯤꯁꯤꯗꯤ꯫ ꯑꯗꯨꯒꯤꯕꯨ ꯄꯨꯛꯅꯤꯡ ꯁꯣꯟꯊꯕ ꯍꯧꯅꯕ꯭ꯔꯣ? ꯀꯩꯁꯨ ꯈꯜꯂꯨꯅꯨ꯫" "ꯑꯗꯣ ꯑꯩ ꯏꯆꯦ ꯃꯦꯂꯩꯁꯅꯥꯒꯤ ꯀꯔꯤꯒꯨꯝꯕ ꯈꯨꯗꯣꯜ ꯑꯃ ꯇꯝꯅꯤꯡꯉꯤ꯫ ꯑꯩ ꯃꯥ ꯌꯥꯝ ꯎꯅꯤꯡꯉꯤ꯫ ꯃꯥꯒꯤ ꯋꯥꯔꯤꯗꯣ ꯇꯥꯔꯨꯕꯗꯒꯤ ꯌꯥꯝ ꯅꯨꯡꯉꯥꯏꯇꯦ꯫" "ꯎꯅꯒꯅꯨ꯫ ꯃꯥꯗꯤ ꯂꯥꯞꯅ ꯃꯥꯒꯤ ꯄꯨꯟꯁꯤ ꯑꯃꯗ ꯂꯩꯔꯁꯅꯨ꯫ ꯑꯩꯈꯣꯏꯒ ꯑꯃꯨꯛ ꯍꯟꯅ ꯑꯣꯟꯁꯤꯟꯅꯔꯔꯣꯏꯁꯦ꯫ ꯀꯥꯎꯊꯣꯛꯄ ꯇꯝꯂꯤꯕ ꯑꯩꯉꯣꯟꯗ ꯃꯥꯕꯨ ꯎꯅꯁꯦ ꯍꯥꯏꯕ ꯋꯥꯍꯩꯗꯣ ꯑꯃꯨꯛ ꯍꯟꯅ ꯍꯥꯏꯒꯅꯨ꯫ ꯃꯥꯁꯨ ꯃꯇꯝ ꯑꯃꯒꯤ ꯑꯩꯒꯤ ꯏꯃꯥꯟꯅꯕꯤ, ꯂꯩꯀꯥꯏ ꯑꯁꯤ ꯆꯥꯎꯔꯛꯄꯤ ꯑꯃꯅꯤ꯫ ꯑꯗꯨꯕꯨ ꯃꯇꯝꯅ ꯄꯨꯔꯛꯇꯨꯅ ꯍꯧꯖꯤꯛꯇꯤ ꯂꯥꯞꯅꯔꯦ꯫ ꯃꯥꯁꯨ ꯃꯥꯒꯤ ꯊꯣꯛꯄ ꯑꯃ ꯂꯩꯔꯁꯅꯨ, ꯑꯋꯥꯕ ꯂꯩꯇꯕ ꯄꯨꯟꯁꯤ ꯑꯃꯗ꯫" ꯅꯨꯄꯥꯒꯤ ꯆꯤꯟꯊꯛꯇ ꯊꯣꯏꯅ ꯍꯦꯟꯅ ꯃꯈꯥ ꯇꯥꯕꯁꯨ ꯉꯝꯗ ꯌꯥꯏꯁꯅꯥ ꯇꯨꯃꯤꯟꯅ ꯂꯩꯔꯤ꯫ ꯄꯨꯋꯥꯡꯕ ꯇꯞꯅ ꯃꯈꯥ ꯇꯥꯔꯛꯏ꯫ "ꯅꯨꯡꯁꯥ ꯌꯥꯝꯅ ꯁꯥꯏ꯫ ꯊꯕꯛ ꯏꯪꯈꯥꯡ ꯃꯌꯥꯝꯁꯤ ꯇꯧꯕꯗ ꯅꯪ ꯋꯥꯔꯝꯂꯅꯤ꯫ ꯉꯥꯏꯍꯥꯛ ꯄꯣꯊꯥꯔꯣ꯫ ꯑꯍꯦꯟꯕ ꯋꯥꯈꯜ ꯑꯗꯨ ꯈꯜꯂꯅꯨ꯫ ꯑꯗꯨꯒ ꯃꯇꯨꯡ ꯃꯦꯂꯩꯁꯅꯥꯒꯤ ꯃꯤꯡ ꯐꯥꯎꯕ ꯑꯩꯉꯣꯟꯗ ꯄꯜꯂꯛꯂꯅꯨ ꯌꯥꯏꯁꯅꯥ꯫ ꯑꯩ ꯃꯥꯕꯨ ꯀꯥꯎꯊꯣꯛꯄ ꯇꯝꯂꯒꯦ꯫" ꯃꯈꯣꯏ ꯑꯅꯤꯗꯨ ꯑꯁꯤ ꯍꯥꯏꯅꯗꯨꯅ ꯃꯥꯒꯤ ꯃꯥꯒꯤ ꯐꯃꯨꯡꯗ ꯆꯪꯗꯨꯅ ꯉꯥꯏꯍꯥꯛ ꯉꯥꯏꯍꯥꯛ ꯍꯤꯞꯊꯅꯈ꯭ꯔꯦ꯫ ꯄꯨꯋꯥꯡꯕ ꯐꯃꯨꯡ ꯑꯗꯨꯗ ꯍꯤꯞꯂꯒꯁꯨ ꯇꯁꯦꯡꯅ ꯋꯥꯈꯜ ꯑꯗꯨꯗ ꯃꯦꯂꯩꯁꯅꯥ ꯈꯜꯂꯛꯂꯤ꯫ ꯃꯥꯕꯨ ꯀꯔꯝꯅ ꯇꯧꯔꯝꯒꯅꯤ? ꯎꯈꯤꯗꯕ, ꯃꯋꯥ ꯃꯄꯥꯎ ꯇꯥꯈꯤꯗꯕ ꯀꯨꯏꯔꯦ ꯑꯩꯈꯣꯏꯗ꯫ ꯑꯩ ꯃꯥꯒꯤ ꯋꯥꯈꯜ ꯈꯟꯕ ꯍꯧꯅꯗꯦ꯫ ꯑꯩꯒꯤꯗꯤ ꯍꯧꯖꯤꯛ ꯃꯤ ꯂꯩꯔꯕꯅꯤ꯫ ꯃꯥꯁꯨ ꯃꯥꯒꯤ ꯈꯪꯅꯕ ꯃꯤ ꯑꯃ ꯂꯩꯔꯕꯅꯤ꯫ ꯑꯗꯨꯕꯨ ꯌꯥꯝꯅ ꯅꯨꯡꯉꯥꯏꯅ ꯂꯩꯔꯁꯅꯨꯗ꯫ ꯑꯁꯨꯝꯅ ꯈꯟꯗꯣꯛꯇꯨꯅ ꯄꯨꯋꯥꯡꯕꯗꯨ ꯉꯥꯏꯍꯥꯛ ꯍꯤꯞꯊꯅꯕ ꯇꯧꯈꯤ꯫ ꯑꯌꯨꯛ ꯑꯗꯨꯗꯒꯤ ꯂꯥꯛꯇꯨꯅ ꯆꯥꯛ ꯏꯁꯤꯡ ꯆꯥꯗꯅ ꯍꯔꯥꯎꯅ ꯋꯥꯔꯤ ꯋꯥꯇꯥꯏ ꯀꯌꯥ ꯑꯃ ꯇꯧꯗꯨꯅ ꯂꯩꯔꯛꯄꯅ ꯍꯧꯈꯤꯕ ꯃꯇꯝꯗꯤ ꯈꯪꯍꯧꯕ ꯅꯠꯇꯦꯗꯣ꯫ ꯑꯗꯨꯅ ꯆꯠꯅꯕ ꯊꯧꯔꯥꯡ ꯇꯧꯔꯛꯂꯦ꯫ ꯃꯦꯂꯩꯁꯅꯥꯗꯨꯗꯤ ꯑꯉꯥꯡ ꯑꯗꯨ ꯆꯠꯈ꯭ꯔꯒꯅꯤ ꯍꯥꯏꯕꯗ ꯌꯥꯝꯅ ꯅꯨꯡꯉꯥꯏꯇꯦ꯫ ꯑꯗꯨꯕꯨ ꯚꯥꯞ ꯇꯥꯏ, ꯀꯔꯝꯅ ꯐꯥꯗꯨꯅ ꯃꯤꯒꯤ ꯃꯆꯥ ꯑꯗꯨꯕꯨ ꯅꯨꯡꯁꯤ ꯍꯥꯏꯗꯨꯅ ꯊꯝꯒꯅꯤ? ꯑꯗꯨꯅ ꯇꯨꯃꯤꯟꯅ ꯂꯩ꯫ ꯑꯉꯥꯡ ꯑꯗꯨꯒꯤ ꯃꯃꯥꯅ, "ꯑꯩꯒꯤ ꯋꯥꯗꯤ, ꯏꯆꯦ ꯃꯦꯝꯆꯥ, ꯅꯈꯣꯏꯅ ꯃꯥꯅ ꯆꯥꯈꯛ ꯌꯨꯝꯗ ꯇꯔꯛ ꯇꯔꯛ ꯂꯩꯒꯗꯧ ꯁꯔꯨꯛꯄꯨꯗꯤ ꯑꯩꯒꯤꯗ ꯄꯨꯟꯅ ꯂꯩꯁꯤꯀꯣ꯫ ꯂꯥꯛꯑꯣ, ꯅꯣꯏꯅ ꯂꯥꯛꯅꯤꯡꯕ ꯃꯇꯝꯗ꯫ ꯑꯗꯨꯒ ꯃꯦꯂꯩ, ꯅꯪꯁꯨ ꯌꯨꯝ ꯀꯩ ꯄꯥꯟꯅꯕ ꯇꯧ꯫ ꯑꯋꯥꯕ ꯋꯥꯈꯜ ꯈꯟꯗꯨꯅ ꯅꯁꯥ ꯋꯥꯅꯕ ꯅꯪ ꯇꯧꯔꯅꯨꯀꯣ꯫" ꯅꯨꯄꯤ ꯑꯗꯨ ꯑꯁꯤ ꯍꯥꯏꯅ ꯃꯥꯒꯤ ꯕꯦꯒ ꯑꯗꯨꯗꯒꯤ ꯁꯦꯜ ꯂꯧꯊꯣꯛꯇꯨꯅ ꯁꯦꯜ ꯈꯔ ꯃꯦꯝꯆꯥꯗ ꯄꯤꯔꯝꯃꯤ꯫ ꯃꯦꯝꯆꯥ ꯂꯧꯗꯕ ꯌꯥꯗꯕꯅ ꯇꯞꯅ ꯁꯦꯜ ꯑꯗꯨ ꯂꯧꯏ꯫ ꯑꯗꯨꯒ, "ꯅꯪꯅ ꯁꯨꯃꯥꯏꯅ ꯄꯤꯔꯝꯕꯁꯤ ꯏꯆꯦ ꯇꯧꯐꯝ ꯈꯪꯗꯦꯅꯦ꯫ ꯏꯪꯈꯣꯜꯗꯒꯤ ꯄꯣꯠ ꯆꯩ ꯈꯔ ꯍꯥꯞꯄꯤꯒꯦꯁꯨ ꯑꯃꯠꯇ ꯍꯦꯛ ꯅꯥꯇꯩ ꯆꯥꯗ꯭ꯔꯦ꯫ ꯃꯊꯪ ꯂꯥꯛꯄꯗ ꯍꯦꯛ ꯍꯥꯞꯄꯤꯕ ꯍꯥꯏꯗꯨꯅꯤ꯫ ꯑꯗꯨꯒ ꯅꯣꯏꯗ ꯄꯨꯟꯅ ꯂꯩꯕꯗꯨꯁꯨ ꯏꯃꯥ ꯏꯆꯥ ꯈꯟꯅꯒꯦ꯫ ꯑꯩꯈꯣꯏ ꯃꯦꯂꯩꯁꯅꯥꯁꯤ ꯂꯨꯍꯣꯡꯕ ꯀꯨꯏꯗꯧꯁꯨ ꯃꯥꯟꯗ꯭ꯔꯦ꯫ ꯃꯥ ꯂꯩꯇ꯭ꯔꯕ ꯃꯇꯝꯗ ꯑꯩ ꯅꯣꯏꯗ ꯁꯣꯏꯗꯅ ꯂꯩꯗꯣꯏꯅꯤꯀꯣ꯫" "ꯑꯗꯨꯗꯤ ꯌꯥꯝ ꯅꯨꯡꯉꯥꯏꯕ ꯄꯥꯎꯅꯤ꯫ ꯂꯨꯍꯣꯡꯕꯒꯤ ꯋꯥꯗꯣ ꯌꯥꯝ ꯐꯩ꯫ ꯑꯆꯪꯕ ꯁꯦꯜ ꯈꯨꯗꯤꯡ ꯑꯩꯅ ꯂꯣꯏꯅ ꯄꯨꯊꯣꯛꯀꯦ꯫ ꯈꯔ ꯊꯨꯅ ꯂꯨꯍꯣꯡꯅꯕ ꯇꯧꯔꯣ꯫ ꯀꯨꯏꯅꯒ ꯂꯩꯁꯥꯗꯨꯅ ꯂꯩꯔꯅꯨ꯫ ꯑꯗꯨꯗꯤ ꯑꯩꯈꯣꯏꯁꯨ ꯑꯃꯨꯛ ꯆꯠꯂꯒꯦ꯫" ꯃꯈꯣꯏ ꯑꯗꯨꯁꯨ ꯊꯣꯡꯒꯥꯜ ꯐꯥꯎꯕ ꯊꯤꯟꯗꯣꯛꯇꯨꯅ ꯆꯠꯈꯤꯔꯝꯃꯤ꯫ ꯃꯦꯝꯆꯥꯗꯨ ꯃꯤ ꯆꯠꯈ꯭ꯔꯕꯅꯤꯅ ꯍꯣꯇꯦꯜ ꯐꯝꯅꯕ ꯍꯥꯏꯗꯨꯅ ꯄ꯭ꯔꯞ ꯄ꯭ꯔꯞ ꯊꯧꯔꯥꯡ ꯇꯧꯈꯤ꯫ ꯃꯦꯂꯩꯁꯅꯥ ꯑꯗꯨꯅ ꯃꯥꯒꯤ ꯔꯨꯝ ꯂꯣꯝꯗ ꯂꯥꯛꯏ꯫ ꯉꯁꯤꯒꯤ ꯑꯣꯏꯅ ꯇꯝꯉꯥꯟꯕꯗꯨ ꯃꯉꯣꯟꯗ ꯍꯣꯏ ꯃꯥꯏ ꯍꯥꯏꯔꯛꯇꯦ꯫ ꯅꯨꯡꯁꯤꯕ ꯀꯧꯕꯅꯤꯅ ꯆꯤꯟꯕꯥꯜꯗ ꯅꯨꯡꯁꯤꯗꯦ ꯍꯥꯏꯔꯕꯁꯨ ꯑꯃꯨꯛꯁꯨ ꯀꯣꯜ ꯇꯧꯍꯟꯅꯤꯡꯕ ꯑꯃꯗꯤ ꯄꯣꯛꯆꯩ꯫ ꯃꯦꯂꯩꯁꯅꯥ ꯋꯥꯈꯜ ꯑꯗꯨꯗ ꯈꯜꯂꯤ, "ꯍꯣꯏꯗ, ꯃꯥꯁꯨ ꯃꯥꯒꯤ ꯄꯨꯟꯁꯤ ꯑꯃꯗ ꯂꯩꯔꯁꯅꯨ, ꯑꯩꯁꯨ ꯑꯩꯒꯤ ꯊꯣꯛꯄ ꯑꯃ꯫ ꯑꯩꯒꯤ ꯏꯆꯥ ꯍꯥꯏꯔꯦ ꯃꯐꯝ ꯈꯪꯅ ꯌꯥꯝ ꯅꯨꯡꯉꯥꯏꯅ ꯂꯩꯔꯦ꯫ ꯑꯁꯨꯛ ꯁꯥꯡꯕꯁꯦ ꯃꯌꯥꯝꯒꯤ ꯃꯤꯅꯣꯛ ꯃꯩꯁꯥ ꯈꯥꯡꯗꯨꯅ ꯂꯥꯛꯂꯦ꯫ ꯍꯧꯖꯤꯛꯇꯤ ꯑꯩ ꯏꯪꯅ ꯆꯤꯛꯅ ꯂꯩꯔꯒꯦ꯫ ꯑꯩ ꯇꯥꯏꯕꯪ ꯑꯁꯦ ꯊꯥꯗꯣꯛꯇꯨꯅ ꯆꯠꯂꯒꯦ꯫ ꯑꯁꯨꯛ ꯋꯥꯕ꯭ꯔꯥ ꯃꯤꯑꯣꯏꯕ ꯄꯣꯛꯄ? ꯊꯃꯣꯏꯕꯨ ꯍꯟꯖꯤꯟ ꯍꯟꯖꯤꯟ ꯀꯥꯏꯕ ꯀꯅꯥꯅ ꯍꯧꯅꯩ? ꯍꯤꯡꯂꯕꯁꯨ ꯑꯁꯤꯕꯒ ꯃꯥꯟꯅꯔꯕ ꯑꯩꯗꯤ ꯁꯤꯈꯤꯕꯅ ꯐꯔꯦꯗ꯫ ꯃꯥꯅ ꯑꯁꯨꯝꯅ ꯈꯟꯗꯨꯅ ꯂꯩꯔꯤꯉꯩ ꯑꯗꯨꯗ ꯃꯄꯥꯟꯂꯣꯝꯗ ꯃꯥꯕꯨ ꯀꯟꯅ ꯀꯧꯔꯛꯏ꯫ ꯄ꯭ꯔꯞ ꯄ꯭ꯔꯞ ꯊꯣꯔꯛꯄꯅꯤ꯫ ꯑꯗꯨꯕꯨ ꯅꯨꯔꯩꯗꯨ ꯑꯣꯏꯔꯝꯃꯤ꯫ ꯃꯦꯂꯩꯁꯅꯥ ꯇꯞꯅ, "ꯂꯥꯛꯑꯣ, ꯀꯥꯈꯠꯂꯣ, ꯑꯩꯒꯤ ꯀꯥꯗ ꯐꯝꯁꯤ꯫" ꯅꯨꯔꯩ ꯇꯞꯅ, "ꯌꯥꯔꯅꯤ, ꯃꯥꯡꯒꯣꯜ ꯑꯁꯤꯗ ꯁꯨꯝ ꯐꯝꯁꯤ꯫ ꯑꯩ ꯅꯪꯉꯣꯟꯗ ꯁꯣꯏꯈ꯭ꯔꯦ ꯍꯥꯏꯒꯦ ꯍꯥꯏꯗꯨꯅ ꯂꯥꯛꯂꯤꯕꯅꯤ꯫" ꯃꯦꯂꯩꯁꯅꯥ ꯄ꯭ꯔꯞ ꯄ꯭ꯔꯞ ꯏꯃꯨꯡꯗ ꯆꯪꯗꯨꯅ ꯐꯤꯗꯥ ꯑꯃ ꯄꯨꯊꯣꯛꯇꯨꯅ ꯊꯣꯛꯂꯛꯏ, ꯑꯗꯨꯒ ꯅꯨꯔꯩ ꯑꯗꯨꯕꯨ ꯐꯝꯍꯜꯂꯤ꯫ ꯃꯦꯂꯩꯁꯅꯥ ꯇꯞꯅ, "ꯅꯪꯗꯤ ꯂꯨꯍꯣꯡꯕ ꯀꯨꯏꯔꯝꯃꯔꯣꯏ꯫ ꯅꯪꯒꯤ ꯂꯨꯍꯣꯡꯕꯗ ꯀꯦꯊꯗꯨꯅ ꯆꯠꯀꯦ ꯍꯥꯏꯅ ꯈꯜꯂꯝꯕꯅꯤ, ꯑꯗꯨꯕꯨ ꯑꯩ ꯌꯥꯎꯕ ꯐꯪꯒꯗꯧ ꯃꯥꯟꯗ꯭ꯔꯦ꯫" ꯅꯨꯔꯩ ꯍꯥꯏꯐꯦꯠ ꯉꯛꯅ ꯌꯦꯡꯉꯤ꯫ ꯃꯥꯅ ꯍꯥꯏꯕ ꯋꯥ ꯑꯗꯨꯕꯨ ꯇꯥꯁꯤꯟꯅꯗ ꯃꯥꯒꯤ ꯊꯣꯛꯄ ꯑꯃ ꯈꯨꯝꯂꯛꯄꯗꯨꯗ꯫ ꯅꯍꯥꯟ ꯑꯗꯨꯗꯤ ꯌꯥꯝ ꯁꯥꯎꯅ ꯆꯩꯔꯝꯕꯅꯤ, ꯑꯗꯨꯕꯨ ꯂꯨꯅ ꯇꯤꯟꯅꯔꯛꯄ ꯑꯃ ꯑꯣꯏꯕꯅ ꯀꯨꯏꯅ ꯃꯔꯧ ꯊꯝꯕ ꯍꯩꯇꯦ ꯇꯁꯦꯡꯅ ꯃꯦꯂꯩꯁꯅꯥ ꯑꯗꯨꯗꯤ꯫ ꯅꯨꯔꯩ ꯇꯞꯅ, "ꯑꯩꯅ ꯍꯥꯏꯁꯤ ꯇꯥꯗꯦ꯫ ꯅꯪꯒꯤꯁꯦ ꯑꯩꯕꯨ ꯋꯥꯔꯧꯔꯤꯕ꯭ꯔꯣ ꯃꯦꯂꯩ? ꯑꯩ ꯅꯪꯉꯣꯟꯗ ꯌꯥꯝ ꯂꯥꯟꯈ꯭ꯔꯦ꯫ ꯑꯩꯒꯤ ꯑꯁꯣꯏꯕꯗꯨꯅ ꯅꯪꯕꯨ ꯍꯟꯖꯤꯟ ꯍꯟꯖꯤꯟ ꯏꯀꯥꯏꯍꯜꯂꯤ꯫ ꯌꯨꯝꯗ ꯏꯃꯥꯍꯣꯏꯅ ꯆꯩꯕꯗꯨꯁꯨ ꯑꯩꯁꯦ ꯂꯣꯏꯔꯦ꯫ ꯑꯗꯨꯅ ꯅꯪꯅ ꯑꯃꯨꯛꯇ ꯉꯥꯛꯄꯤꯌꯨꯕ ꯏꯇꯥ꯫" ꯃꯦꯂꯩꯁꯅꯥ ꯃꯣꯃꯣꯟ ꯅꯣꯛꯏ, ꯑꯗꯨꯒ, "ꯁꯣꯏꯗꯕ ꯂꯥꯟꯗꯕ ꯉꯝꯕ ꯃꯤꯑꯣꯏꯕ ꯅꯠꯇꯦ ꯏꯇꯥ꯫ ꯑꯩ ꯉꯥꯏꯍꯥꯛ ꯁꯥꯎꯅꯤꯡꯗꯨꯅ ꯅꯪꯉꯣꯟꯗ ꯉꯥꯡꯂꯕꯁꯨ ꯑꯩ ꯀꯩꯁꯨ ꯈꯟꯗꯦꯗ ꯏꯇꯥ꯫ ꯅꯪꯁꯨ ꯂꯨꯍꯣꯡꯕ ꯀꯨꯏꯗ꯭ꯔꯤ, ꯑꯗꯨꯅ ꯋꯥꯈꯜ ꯌꯥꯝ ꯅꯨꯡꯉꯥꯏꯅ ꯂꯩꯌꯨ꯫ ꯑꯍꯦꯟꯕ ꯑꯃ ꯈꯜꯂꯨꯅꯨ꯫ ꯑꯗꯨꯕꯨ ꯑꯩꯗꯤ ꯅꯪꯒꯤ ꯂꯨꯍꯣꯡꯕ ꯌꯥꯎꯒꯗꯕ ꯃꯥꯟꯗꯦ꯫" "ꯑꯗꯨꯕꯨ ꯀꯩꯒꯤꯅꯣ ꯍꯥꯏꯕ? ꯑꯩꯉꯣꯟꯗꯒꯤ ꯅꯪꯅ ꯍꯥꯟꯅ ꯍꯣꯡꯗꯧꯔꯕ꯭ꯔꯥ ꯍꯥꯏꯕꯅꯤ꯫ ꯑꯩꯈꯣꯏꯗꯤ ꯂꯨꯍꯣꯡꯕꯁꯦ ꯑꯃꯨꯛ ꯌꯩꯊꯣꯛꯇꯨꯅ ꯂꯩꯔꯤꯕꯅꯤ, ꯅꯠꯇ꯭ꯔꯕꯗꯤ ꯅꯍꯥꯟꯅ ꯍꯣꯡꯂꯗꯧꯅꯤ꯫" ꯃꯦꯂꯩꯁꯅꯥ ꯆꯨꯝꯗ꯭ꯔꯤꯡ ꯌꯦꯡꯅ ꯈꯨꯝꯃꯤ꯫ "ꯇꯥꯏꯕꯪꯄꯥꯜꯗ ꯑꯩꯒꯨꯝꯕꯤ ꯑꯃꯅ ꯀꯨꯏꯅ ꯍꯤꯡꯕ ꯍꯥꯏꯕꯁꯦ ꯃꯥꯂꯦꯝ ꯂꯨꯝꯅꯕꯅꯤ꯫ ꯑꯗꯨꯅ ꯑꯩ ꯇꯥꯏꯕꯪꯁꯦ ꯊꯥꯗꯣꯛꯂꯒ ꯆꯠꯂꯒꯦ ꯍꯥꯏꯅ ꯈꯜꯂꯤ ꯏꯇꯥ꯫" ꯋꯥꯍꯩ ꯑꯗꯨꯗ ꯅꯨꯔꯩ ꯑꯗꯨ ꯃꯦꯂꯩꯁꯅꯥ ꯃꯉꯣꯟꯗ ꯃꯨꯟꯅ ꯌꯦꯡꯉꯤ꯫ ꯃꯦꯂꯩꯁꯅꯥ ꯄꯤꯔꯣꯏꯅꯕ ꯃꯤꯠꯌꯦꯡ ꯑꯃꯗ ꯆꯨꯝꯗ꯭ꯔꯤꯡ ꯃꯥꯏꯀꯩ ꯑꯃꯗ ꯃꯨꯟꯅ ꯌꯦꯡꯗꯨꯅ ꯂꯩꯔꯝꯃꯤ꯫